ꯃ꯭ꯌꯥꯟꯃꯥꯔ ꯖꯨꯟꯇꯥ ꯂꯥꯟꯃꯤꯅ TNLAꯒꯤ ꯃꯊꯛꯇ ꯕꯣꯝꯒꯤ ꯂꯥꯟꯗꯥ ꯆꯠꯊꯈ꯭ꯔꯦ꯫ ꯆꯥꯏꯅꯥꯅ ꯃꯔꯨꯑꯣꯏꯕ ꯊꯧꯗꯥꯡ ꯂꯧꯗꯨꯅ ꯁꯤꯖꯐꯥꯌꯔꯒꯤ ꯊꯧꯔꯥꯡ ꯇꯧꯈꯤꯕ ꯑꯗꯨ ꯃꯍꯩ ꯌꯥꯟꯗꯕꯗꯒꯤ ꯃ꯭ꯌꯥꯟꯃꯥꯔ ꯖꯨꯟꯇꯥ ꯂꯥꯟꯃꯤꯅ ꯇꯥꯡ ꯅꯦꯁꯟ ꯂꯤꯕꯔꯦꯁꯟ ꯑꯥꯔꯃꯤ, TNLAꯒꯤ ꯃꯐꯝ ꯀꯌꯥꯗ ꯑꯦꯌꯔ ꯁ꯭ꯇ꯭ꯔꯥꯏꯛ ꯆꯠꯊꯗꯨꯅ ꯂꯥꯟꯗꯥꯈ꯭ꯔꯦ ꯍꯥꯏꯔꯤ꯫ TNLAꯒꯤ ꯃꯤꯍꯨꯠꯁꯤꯡꯅ ꯃꯈꯣꯏꯅ ꯈꯨꯗꯨꯝ ꯆꯟꯗꯨꯅ ꯂꯩꯔꯤꯕ ꯇꯥꯎꯟ ꯃꯉꯥ ꯃ꯭ꯌꯥꯟꯃꯥꯔ ꯖꯨꯟꯇꯥ ꯂꯩꯉꯥꯛꯇ ꯍꯟꯗꯣꯛꯎ ꯌꯥꯗꯕꯗꯒꯤ ꯃꯃꯥꯡ ꯊꯥ 28 ꯑꯃꯁꯨꯡ 29ꯗ ꯀꯨꯟꯃꯤꯡꯗ ꯄꯥꯡꯊꯣꯛꯈꯤꯕ ꯄꯤꯁ ꯇꯣꯛ ꯑꯗꯨ ꯑꯔꯦꯝꯕ ꯇꯥꯈꯤꯕꯅꯤ ꯍꯥꯏꯔꯤ꯫ ꯃ꯭ꯌꯥꯟꯃꯥꯔ ꯖꯨꯟꯇꯥ ꯂꯩꯉꯥꯛꯅ TNLAꯅ ꯈꯨꯗꯨꯝ ꯆꯟꯁꯤꯜꯂꯤꯕ ꯍꯤꯄꯧ, ꯅꯥꯎꯈꯤꯌꯣ, ꯀ꯭ꯌꯥꯛꯃꯦ, ꯃꯣꯡꯃꯤꯠ ꯑꯃꯁꯨꯡ ꯃꯣꯒꯣꯀꯦ ꯇꯥꯎꯟꯁꯤꯞꯁꯤꯡ ꯃꯈꯣꯏꯗ ꯑꯃꯨꯛ ꯍꯟꯅ ꯍꯟꯗꯣꯛꯅꯕ ꯇꯛꯁꯤꯟꯗꯨꯅ ꯂꯥꯛꯈꯤꯕꯅꯤ꯫ ꯃ꯭ꯌꯥꯟꯃꯥꯔ ꯖꯨꯟꯇꯥ ꯂꯥꯟꯃꯤꯅ ꯃꯣꯒꯣꯀꯦꯗ ꯂꯩꯕ ꯈꯨꯡꯒꯪ ꯑꯃꯗ ꯃꯄꯥꯡꯒꯜ ꯀꯜꯂꯕ ꯕꯣꯝ ꯑꯅꯤ ꯊꯥꯗꯗꯨꯅ ꯂꯥꯟꯗꯥ ꯆꯠꯊꯈꯤ ꯍꯥꯏꯔꯤ꯫ ꯍꯧꯈꯤꯕ ꯁꯒꯣꯜꯁꯦꯟꯗꯁꯨ TNLAꯅ ꯈꯨꯗꯨꯝ ꯆꯟꯁꯤꯜꯂꯤꯕ ꯅꯥꯎꯀꯤꯌꯣ ꯇꯥꯎꯟꯁꯤꯞꯀꯤ ꯃꯅꯨꯡꯗ ꯂꯩꯕ ꯂꯣꯡꯈꯥꯝ ꯚꯤꯂꯦꯖꯇ ꯅꯣꯡꯊꯛꯇꯒꯤ ꯕꯣꯝ ꯊꯥꯗꯗꯨꯅ ꯂꯥꯟꯗꯥ ꯆꯠꯊꯈꯤ ꯑꯃꯁꯨꯡ ꯇꯥꯎꯟꯁꯤꯞ ꯑꯁꯤꯗ ꯂꯩꯔꯤꯕ TNLAꯒꯤ ꯄꯣꯖꯤꯁꯟꯁꯤꯡꯗꯁꯨ ꯗ꯭ꯔꯣꯟ ꯑꯃꯗꯤ ꯑꯥꯔꯇꯤꯂꯔꯤ ꯁ꯭ꯇ꯭ꯔꯥꯏꯛ ꯆꯠꯊꯗꯨꯅ ꯂꯥꯟꯗꯥꯈꯤ ꯍꯥꯏꯔꯤ꯫ ꯃꯅꯤꯄꯨꯔꯒꯤ ꯁꯣꯁꯤꯌꯦꯜ ꯑꯦꯛꯇꯤꯚꯤꯁ ꯑꯣꯏꯔꯤꯕ ꯑꯁꯥꯡ ꯀꯁꯥꯔꯒꯤ ꯋꯥꯐꯝ ꯈꯔ ꯇꯥꯃꯤꯟꯅꯁꯤ꯫ ꯇꯦꯜꯂꯞꯅ ꯑꯩ ꯄꯣꯏꯟꯠ ꯑꯍꯨꯝ ꯈꯛꯇ ꯊꯝꯖꯒꯦ꯫ ꯉꯁꯤ ꯃꯅꯤꯄꯨꯔꯁꯦ ꯂꯥꯏꯅ ꯍꯥꯏꯒꯦꯁꯤꯔꯥ, ꯏꯁꯣꯔꯅ ꯍꯥꯏꯁꯤꯔꯥ, ꯑꯐꯕ ꯃꯑꯣꯡ ꯑꯃ ꯁꯦꯝꯂꯛꯅꯤꯡꯕꯒꯤꯗꯃꯛꯇ ꯁꯤꯒꯨꯝꯕ ꯄꯨꯝꯅꯃꯛ ꯄꯥꯝꯗꯕ ꯃꯌꯥꯝꯁꯦ, ꯑꯋꯥ ꯆꯦꯈꯥꯡ ꯃꯌꯥꯝꯁꯦ ꯑꯩꯈꯣꯏꯕꯨ ꯄꯤꯕꯤꯔꯛꯄ꯭ꯔꯥ ꯍꯥꯏꯅꯁꯨ ꯑꯃꯔꯣꯝꯗ ꯈꯜꯂꯦ꯫ ꯃꯔꯝꯗꯤ ꯉꯁꯤꯒꯤ ꯁꯤꯒꯨꯝꯕ ꯁꯤꯆꯨꯋꯦꯁꯟꯁꯤ ꯂꯩꯔꯝꯗ꯭ꯔꯗꯤ, ꯀꯣꯀꯣꯃꯤ ꯑꯣꯏꯒꯦꯔꯥ ꯑꯃꯅ ꯃꯤꯇꯤꯡ ꯀꯧꯕ ꯀꯥꯟꯗ ꯁꯨꯃꯥꯏꯅ ꯃꯤ ꯂꯤꯁꯤꯡ ꯂꯤꯁꯤꯡ ꯀꯌꯥ ꯇꯤꯟꯕ ꯂꯥꯛꯄꯁꯤ ꯎꯗꯦꯕ꯫ ꯑꯗꯨꯕꯨ ꯁꯦꯟꯇꯔꯗꯒꯤ ꯄ꯭ꯔꯥꯏꯝ ꯃꯤꯅꯤꯁꯇꯔ ꯃꯣꯗꯤ ꯂꯥꯛꯔꯅꯤ ꯍꯥꯏꯔꯗꯤ ꯂꯩꯐꯝ ꯆꯪꯐꯝ ꯂꯩꯔꯝꯗꯦꯕ꯫ ꯀꯪꯒ꯭ꯔꯦꯁꯀꯤ ꯔꯥꯍꯨꯜ ꯒꯥꯟꯙꯤ ꯂꯥꯛꯀꯅꯤ ꯍꯥꯏꯔꯗꯤ ꯆꯪꯐꯝ ꯂꯩꯐꯝ ꯂꯩꯔꯝꯗꯦꯕ꯫ ꯉꯁꯤꯗꯤ ꯄ꯭ꯔꯥꯏꯝ ꯃꯤꯅꯤꯁꯇꯔ ꯂꯥꯛꯔꯁꯨ ꯃꯤ ꯁꯨꯃꯥꯏꯅ ꯇꯤꯜꯂꯔꯣꯏ, ꯔꯥꯍꯨꯜ ꯒꯥꯟꯙꯤ ꯂꯥꯛꯔꯁꯨ ꯁꯨꯃꯥꯏꯅ ꯇꯤꯜꯂꯔꯣꯏ꯫ ꯑꯗꯨꯕꯨ ꯌꯦꯜꯍꯧꯃꯤ ꯀꯟꯁꯤ ꯍꯥꯏꯕ ꯀꯥꯟꯗ ꯁꯨꯃꯥꯏꯅ ꯇꯤꯜꯂꯅꯤ꯫ ꯑꯩꯗꯤ ꯑꯗꯨꯒꯤꯗꯃꯛꯇ ꯍꯔꯥꯎꯋꯦ꯫ ꯑꯗꯨꯒꯤꯗꯃꯛꯇ ꯑꯩꯗꯤ ꯍꯔꯥꯎꯋꯦꯕ꯫ ꯑꯍꯣꯡꯕ ꯑꯃ ꯂꯥꯛꯀꯗꯧꯔꯦ꯫ ꯑꯩꯈꯣꯏꯁꯤꯡꯁꯦ ꯑꯇꯣꯞꯄꯅ ꯀꯟꯇ꯭ꯔꯣꯜ ꯇꯧꯕ ꯉꯝꯂꯔꯣꯏ꯫ ꯑꯩꯈꯣꯏ ꯂꯩꯄꯥꯛ ꯆꯥꯎꯈꯠꯂꯅꯤ ꯍꯥꯏꯕꯁꯦ ꯅꯝꯕꯔ 1ꯗ ꯑꯩꯈꯣꯏ ꯃꯌꯥꯝ ꯂꯥꯛꯄ ꯃꯌꯥꯝꯗ ꯊꯃꯣꯏꯅꯨꯡꯗ ꯐꯥꯎꯍꯟꯅꯤꯡꯉꯦ꯫ ꯃꯗꯨꯒꯤ ꯋꯥꯈꯜꯂꯣꯟꯗꯣ ꯑꯩꯈꯣꯏꯅ ꯐꯥꯎꯕ ꯉꯝꯗꯕꯗꯒꯤ ꯉꯁꯤ ꯃꯤꯈꯥ ꯄꯣꯜꯂꯒ ꯃꯤꯅ ꯑꯩꯈꯣꯏꯕꯨ ꯁꯥꯟꯅꯔꯒ ꯂꯩꯕ ꯅꯠꯇ꯭ꯔꯥ? ꯑꯩꯒꯤ ꯂꯝꯗꯝ, ꯑꯩꯒꯤ ꯂꯩꯕꯥꯛ ꯑꯩꯅ ꯁꯦꯝꯒꯠꯀꯗꯕꯅꯤ ꯍꯥꯏꯕꯒꯤ ꯊꯃꯣꯏ ꯆꯞ ꯆꯥꯅ ꯂꯦꯞꯄ ꯉꯝꯕ ꯀꯥꯟꯗ ꯑꯩꯈꯣꯏꯒꯤ ꯌꯦꯜꯍꯧꯃꯤ, ꯑꯩꯈꯣꯏꯒꯤ ꯂꯩꯕꯥꯛ ꯑꯩꯈꯣꯏ ꯀꯟꯕ ꯉꯝꯒꯅꯤ꯫ ꯃꯤꯅ ꯁꯦꯝꯒꯠꯀꯅꯤ, ꯃꯤꯅ ꯂꯩꯕꯥꯛ ꯀꯟꯒꯅꯤ ꯍꯥꯏꯅ ꯊꯥꯖꯗꯅ ꯂꯩꯔꯗꯤ ꯑꯩꯈꯣꯏ ꯂꯝꯗꯝ ꯀꯩꯗꯧꯉꯩꯗꯁꯨ ꯀꯟꯕ ꯉꯝꯃꯣꯏ꯫ ꯃꯁꯤꯅꯤ, ꯋꯥ ꯌꯥꯝꯅ ꯍꯥꯏꯅꯤꯡꯉꯥꯏ ꯂꯩꯇꯦ, ꯃꯗꯨꯗ ꯑꯗꯨꯝ ꯚꯥꯞ ꯇꯥꯅꯔꯁꯦ꯫ ꯑꯗꯨꯗ ꯂꯣꯏꯔꯦ꯫ ꯑꯗꯨꯅ ꯍꯧꯖꯤꯛꯇꯤ ꯃꯁꯤꯒꯤ ꯃꯅꯤꯄꯨꯔꯗ ꯆꯍꯤ 40 ꯍꯦꯟꯅ ꯁꯨꯃꯥꯏꯅ ꯑꯩꯈꯣꯏꯅ ꯃꯄꯥꯟꯗ ꯗꯤꯄꯦꯟ ꯇꯧꯗꯅ ꯄꯣꯂꯤꯁꯤ ꯁꯦꯝꯕ ꯀꯥꯟꯗꯁꯨ, ꯁ꯭ꯇ꯭ꯔꯦꯇꯦꯖꯤ ꯁꯦꯝꯕꯗꯁꯨ, ꯄ꯭ꯂꯥꯟ ꯇꯧꯕ ꯀꯥꯟꯗꯁꯨ ꯃꯤꯒꯤ ꯑꯌꯥꯕ ꯂꯧꯔꯒ, ꯂꯧꯔꯒ, ꯂꯧꯔꯒ ꯁꯦꯝꯂꯛꯄꯅꯤꯅ ꯉꯁꯤ ꯑꯩꯈꯣꯏꯅ ꯊꯦꯡꯅꯔꯤꯕ ꯆꯩꯊꯦꯡꯁꯦ ꯃꯗꯨ ꯑꯩꯈꯣꯏ ꯐꯪꯕꯅꯤ ꯍꯥꯏꯕꯗꯣ, ꯔꯤꯖꯜꯇꯨ ꯐꯪꯕꯅꯤ ꯍꯥꯏꯕꯁꯦ ꯀꯥꯎꯔꯅꯨ꯫ ꯑꯗꯨꯅ ꯉꯁꯤ ꯃꯁꯤꯒꯨꯝꯕ ꯂꯥꯛꯄꯁꯤꯗ ꯑꯩꯈꯣꯏ ꯃꯌꯥꯝ ꯄꯨꯟꯍꯜꯂꯦ꯫ ꯍꯧꯖꯤꯛꯇꯤ ꯂꯩꯔꯤꯕ ꯁꯤꯆꯨꯋꯦꯁꯟꯁꯦ ꯁꯥꯏꯠ ꯑꯃꯈꯛꯇ, ꯏꯁꯨ ꯑꯃꯈꯛꯇ ꯈꯟꯕ ꯅꯠꯇꯕ, ꯂꯩꯔꯤꯕ ꯏꯁꯨ ꯐ꯭ꯔꯤ ꯃꯨꯚꯃꯦꯟ ꯆꯠꯍꯟꯗꯦ ꯍꯥꯏꯕꯁꯤꯗꯤ ꯇꯣꯉꯥꯟꯅ ꯊꯝꯃꯣ꯫ ꯃꯁꯤꯗꯤ ꯒꯣꯔꯃꯦꯟꯅ ꯃꯥꯒꯤ ꯃꯊꯧ ꯇꯧꯗꯕꯒꯤꯅꯤ, ꯒꯣꯔꯃꯦꯟꯒꯤ ꯃꯊꯧꯅꯤ꯫ ꯑꯩꯅ ꯑꯩꯒꯤ ꯂꯝ ꯆꯠꯄ ꯀꯥꯟꯗ ꯑꯩꯕꯨ ꯊꯤꯡꯕ ꯑꯗꯨ ꯇꯧꯋꯦ ꯍꯥꯏꯕꯗꯨꯗꯤ ꯑꯩꯅ ꯊꯦꯡꯅꯒꯗꯕ ꯅꯠꯇꯦ꯫ ꯃꯁꯤ ꯄ꯭ꯔꯖꯥ ꯚꯥꯞ ꯇꯥꯁꯤ꯫ ꯑꯗꯨꯒꯤ ꯊꯦꯡꯅꯒꯗꯕ ꯇꯣꯉꯥꯟꯅ ꯂꯩ꯫ ꯑꯩꯈꯣꯏ ꯀꯣꯀꯣꯃꯤꯅ, ꯄꯤꯄꯜꯅ ꯇꯧꯒꯗꯕꯗꯤ ꯃꯅꯤꯄꯨꯔꯗ ꯇꯨꯡ ꯀꯣꯏꯅ ꯑꯩꯈꯣꯏ ꯅꯨꯡꯁꯤ ꯆꯥꯟꯅꯅ ꯂꯩꯃꯤꯟꯅꯔꯤꯕ ꯐꯨꯔꯨꯞ ꯈꯨꯗꯤꯡꯃꯛ, ꯌꯦꯜꯍꯧꯃꯤ ꯈꯨꯗꯤꯡꯃꯛꯁꯦ ꯇꯨꯡ ꯀꯣꯏꯅ ꯀꯔꯝꯍꯥꯏꯅ ꯅꯨꯡꯁꯤ ꯆꯥꯟꯅꯅ ꯆꯥꯎꯈꯠꯇꯅ ꯍꯤꯡꯗꯅ ꯀꯔꯝꯍꯥꯏꯅ ꯂꯩꯒꯗ꯭ꯔꯥ ꯍꯥꯏꯕꯒꯤ ꯔꯣꯗ ꯃꯦꯞ ꯑꯃ, ꯐꯣꯔ ꯂꯣꯡ ꯂꯥꯁꯇꯤꯡ, ꯇꯨꯡ ꯀꯣꯏꯅ ꯂꯩꯕ ꯌꯥꯕꯒꯤ ꯑꯅꯧꯕ ꯔꯣꯗ ꯃꯦꯞ ꯑꯃ ꯐꯖꯅ ꯁꯦꯝꯒꯠꯄ ꯍꯥꯏꯕꯁꯦ ꯃꯅꯤꯄꯨꯔ ꯄꯤꯄꯜ ꯀꯟꯚꯦꯟꯁꯟꯅ ꯃꯗꯨꯒꯤ ꯃꯊꯧ ꯇꯧꯕꯤꯌꯨ ꯍꯥꯏꯕꯁꯦ ꯑꯩꯗꯤ ꯍꯥꯏꯅꯤꯡꯉꯤ꯫ ꯑꯅꯤꯁꯨꯕꯗ, ꯑꯩꯈꯣꯏꯒꯤ ꯏꯟꯗꯤꯖꯤꯅꯁ ꯄꯤꯄꯜ ꯌꯦꯜꯍꯧꯃꯤ ꯃꯌꯥꯝꯁꯦ ꯀꯟꯗꯕ ꯁꯨꯡꯌꯥ ꯌꯥꯗꯦ꯫ ꯏꯟꯗꯤꯖꯤꯅꯁ ꯃꯤꯁꯤꯡ ꯀꯟꯕ ꯀꯥꯟꯗ ꯑꯩꯈꯣꯏ ꯂꯝ ꯀꯟꯒꯗꯕꯅꯤ꯫ ꯃꯤ ꯀꯟꯗꯕ ꯀꯥꯟꯗ ꯂꯝ ꯀꯟꯕ ꯉꯝꯃꯣꯏ꯫ ꯃꯤ ꯂꯩꯇꯕ ꯀꯥꯟꯗ ꯂꯝꯗꯣ ꯂꯣꯏꯅ ꯃꯥꯡꯒꯅꯤ꯫ ꯑꯗꯨꯅ ꯏꯟꯗꯤꯖꯤꯅꯁ ꯌꯦꯜꯍꯧꯃꯤ ꯐꯨꯔꯨꯞ 2000 ꯍꯦꯟꯅ ꯂꯩꯔꯛꯈ꯭ꯔꯤꯕ ꯐꯨꯔꯨꯞ ꯈꯨꯗꯤꯡꯃꯛꯁꯦ, ꯀꯥꯡꯂꯨꯞ ꯈꯨꯗꯤꯡꯃꯛꯁꯦ ꯀꯔꯝꯍꯥꯏꯅ ꯑꯩꯈꯣꯏ ꯅꯨꯡꯁꯤꯠ ꯅꯨꯡꯂꯩ ꯂꯥꯛꯂꯁꯨ ꯀꯟꯒꯗ꯭ꯔꯥ, ꯂꯩꯒꯗ꯭ꯔꯥ, ꯉꯥꯛꯊꯣꯛꯀꯗ꯭ꯔꯥ, ꯃꯤꯇꯣꯞꯁꯤꯡꯅ ꯆꯪꯁꯤꯟꯕ ꯉꯝꯂꯣꯏꯗ꯭ꯔꯥ ꯍꯥꯏꯕꯒꯤ ꯑꯦꯛꯁꯇꯔꯅꯦꯜ ꯐꯣꯔꯁꯅ ꯊꯨꯒꯥꯏꯕ ꯉꯝꯗꯅꯤꯡꯉꯥꯏ ꯑꯩꯈꯣꯏ ꯑꯆꯦꯠꯄ ꯄꯣꯂꯤꯁꯤ ꯑꯃ, ꯄ꯭ꯂꯥꯟ ꯑꯃ ꯑꯩꯈꯣꯏ ꯇꯉꯥꯏ ꯐꯗꯅ ꯁꯦꯝꯗꯕ, ꯕꯤꯜ ꯑꯃ ꯄꯨꯊꯣꯛꯇꯕ ꯌꯥꯗꯦ ꯍꯥꯏꯕꯁꯦ ꯉꯁꯤꯒꯤ ꯃꯤꯐꯝꯗ ꯊꯝꯖꯒꯦ꯫ ꯑꯍꯨꯝꯁꯨꯕꯗ, ꯉꯁꯤꯒꯤ ꯁꯤꯒꯨꯝꯕ ꯃꯅꯤꯄꯨꯔꯁꯤ ꯌꯥꯝꯅ ꯐꯨꯔꯨꯞ ꯌꯥꯝꯅ ꯄꯨꯜꯂꯒ ꯂꯩꯕ, ꯃꯤꯛꯁ ꯑꯞ ꯇꯧꯕ ꯑꯗꯨꯒꯨꯝꯕ ꯀꯝꯃꯨꯅꯤꯇꯤ ꯄꯨꯟꯕ ꯂꯩꯕꯥꯛꯅꯤ꯫ ꯌꯥꯝꯅ ꯕꯣꯔꯗꯔꯗ ꯂꯩꯕ ꯑꯦꯔꯤꯌꯥꯅꯤ, ꯁꯦꯟꯁꯤꯇꯤꯚ ꯑꯣꯏꯕ ꯑꯦꯔꯤꯌꯥꯅꯤ꯫ ꯑꯗꯨꯅ ꯑꯩꯈꯣꯏꯅ ꯃꯇꯝ ꯄꯨꯝꯕꯗ ꯒꯚꯔꯟꯃꯦꯟꯠ, ꯒꯨꯗ ꯒꯚꯔꯅꯦꯟꯁ ꯍꯥꯏꯕ ꯑꯐꯕ ꯒꯚꯔꯟꯃꯦꯟꯠ ꯑꯃ ꯊꯝꯕ ꯉꯝꯅꯤꯡꯉꯥꯏ ꯄꯤꯄꯜꯁꯤꯡꯅ ꯃꯁꯤ ꯔꯣꯜ ꯂꯧꯕ ꯇꯥꯏ꯫ ꯅꯪꯅ ꯑꯩꯅ ꯑꯐꯕ ꯂꯤꯗꯔ, ꯑꯐꯕ ꯒꯚꯔꯟꯃꯦꯟꯠꯗꯤ ꯊꯝꯕꯗꯤ ꯉꯝꯗ꯭ꯔꯒ ꯑꯩꯈꯣꯏꯅ ꯑꯃꯒ ꯑꯃ ꯃꯔꯥꯜ ꯁꯤꯟꯅꯗꯅ ꯂꯩꯔꯦ꯫ ꯑꯩꯈꯣꯏꯒꯤ ꯂꯤꯗꯔꯁꯤꯡꯅ ꯃꯥꯒꯤ ꯃꯊꯧꯗꯨ ꯇꯧꯗ꯭ꯔꯒ ꯄ꯭ꯔꯖꯥꯁꯤꯡ ꯑꯩꯈꯣꯏꯕꯨ ꯁꯔꯨ ꯍꯨꯟꯖꯜꯂꯒ ꯑꯩꯈꯣꯏ ꯆꯤꯛꯅꯗꯅ ꯂꯩꯔꯦ꯫ ꯃꯁꯤ ꯆꯨꯝꯊꯣꯛꯄ ꯇꯉꯥꯏ ꯐꯗꯦ ꯍꯥꯏꯕꯁꯦ ꯑꯩ ꯃꯌꯥꯝꯗ ꯊꯝꯖꯒꯦ꯫ ꯑꯗꯨꯅ ꯑꯔꯣꯏꯕꯗ ꯁꯤꯒꯨꯝꯕ ꯄꯤꯄꯜ ꯀꯟꯚꯦꯟꯁꯟꯁꯤꯗ ꯑꯩꯈꯣꯏꯅ ꯀꯟꯐꯔꯟ ꯇꯧꯕ, ꯑꯗꯨ ꯇꯧꯈ꯭ꯔꯦ, ꯑꯗꯥ ꯇꯧꯈ꯭ꯔꯦ ꯍꯥꯏꯕ ꯂꯣꯝꯗ ꯆꯠꯇꯕꯤꯗ, ꯃꯅꯤꯄꯨꯔ ꯑꯄꯨꯟꯕꯒꯤꯅꯤ ꯍꯥꯏꯕ ꯇꯥꯔꯗꯤ ꯇꯨꯡ ꯀꯣꯏꯅ ꯏꯪꯅ ꯆꯤꯛꯅ ꯂꯩꯕ ꯌꯥꯕ ꯂꯝꯕꯤ ꯂꯣꯝꯗ ꯆꯠꯁꯦ꯫ ꯑꯩꯈꯣꯏꯅ ꯂꯝꯕꯤ ꯆꯠꯄ ꯌꯥꯗꯕꯗꯨꯗꯤ ꯑꯩ ꯁꯦꯡꯅ ꯍꯥꯏꯒꯦ, ꯃꯁꯤꯗꯤ ꯑꯩꯈꯣꯏꯅ ꯒꯚꯔꯟꯃꯦꯟꯠꯗ ꯆꯩꯁꯦ꯫ ꯃꯁꯤꯗꯤ ꯒꯚꯔꯟꯃꯦꯟꯠꯅ ꯒꯚꯔꯟꯃꯦꯟꯠꯒꯤ ꯃꯊꯧ ꯇꯥꯗꯕꯒꯤꯅꯤ꯫ ꯑꯩꯒꯤ ꯒꯥꯔꯤ ꯏꯟꯁꯨꯔꯦꯟꯁ ꯌꯥꯎꯋꯦ, ꯑꯦꯛꯁꯤꯗꯦꯟꯠ ꯇꯧꯕ ꯀꯥꯟꯗ ꯀꯅꯥꯅ ꯁꯦꯝꯒꯅꯤ? ꯀꯝꯄꯅꯤ ꯏꯟꯁꯨꯔꯦꯟꯁꯇꯨꯅ ꯁꯦꯝꯂꯣꯏꯗ꯭ꯔꯣ? ꯑꯩꯒꯤ ꯂꯝꯗꯝꯗ ꯑꯩꯅ ꯆꯠꯄꯒ ꯑꯩꯅ ꯅꯣꯡꯃꯩ ꯀꯥꯞꯄꯗꯨ ꯀꯅꯥꯅ ꯄ꯭ꯔꯣꯇꯦꯛ ꯇꯧꯒꯅꯤ? ꯃꯩꯇꯩꯅ ꯅꯥꯒꯥꯅ ꯇꯧꯒꯅꯤ ꯍꯥꯏꯕ ꯂꯩꯇꯦ꯫ ꯒꯚꯔꯟꯃꯦꯟꯠ ꯑꯗꯨꯒꯤꯗꯃꯛ ꯊꯝꯕ ꯅꯠꯇ꯭ꯔꯣ? ꯃꯣꯏꯅ ꯑꯩꯈꯣꯏꯕꯨ, ꯄꯤꯄꯜꯕꯨ ꯄ꯭ꯔꯣꯇꯦꯛ ꯇꯧꯕ ꯉꯝꯂꯣꯏ ꯍꯥꯏꯔꯗꯤ ꯁꯦꯀ꯭ꯌꯨꯔꯤꯇꯤ ꯐꯣꯔꯁꯦꯁ ꯂꯣꯏꯅ ꯍꯟꯕꯤꯈ꯭ꯔꯣ ꯍꯥꯏꯔꯁꯦ, ꯑꯩꯈꯣꯏ ꯑꯣꯏꯅ ꯆꯪꯁꯜꯂꯁꯦ꯫ ꯑꯗꯨ ꯈꯛꯇꯅꯦ, ꯌꯥꯝꯅ ꯍꯥꯏꯅꯤꯡꯉꯥꯏ ꯂꯩꯇꯦ꯫ ꯃꯁꯤ ꯑꯩꯈꯣꯏꯒꯤ ꯂꯩꯉꯥꯛ ꯉꯥꯛꯂꯤꯕꯁꯤꯡꯅ ꯒ꯭ꯌꯥꯟ ꯇꯥꯔꯤꯕ꯭ꯔꯥ ꯇꯥꯗ꯭ꯔꯤꯕ꯭ꯔꯥ ꯑꯗꯣ ꯍꯥꯏꯕꯗꯨ ꯑꯗꯨ ꯃꯉꯥꯏ꯫ ꯑꯗꯨꯅ ꯉꯁꯤ ꯃꯅꯤꯄꯨꯔꯗ ꯑꯍꯣꯡꯕ ꯑꯃ ꯄꯨꯔꯛꯁꯤ, ꯅꯨꯡꯁꯤ ꯆꯥꯟꯅꯅ ꯂꯩꯃꯤꯟꯅꯁꯤ, ꯖꯥꯇꯤ ꯑꯃ ꯖꯥꯇꯤ ꯑꯃ ꯏꯀꯥꯏ ꯈꯨꯝꯅꯁꯤ ꯍꯥꯏꯔꯗꯤ ꯃꯄꯥꯟꯒꯤ ꯑꯦꯛꯁꯇꯔꯅꯦꯜ ꯐꯣꯔꯁ, ꯑꯦꯛꯁꯇꯔꯅꯦꯜ ꯄꯣꯂꯤꯁꯤ ꯃꯌꯥꯝꯗꯣ ꯑꯩꯈꯣꯏꯒꯤ ꯏꯔꯝꯗꯝꯗ ꯃꯗꯨ ꯑꯦꯄ꯭ꯂꯥꯏ ꯇꯧꯕꯤꯒꯅꯨ, ꯏꯝꯄ꯭ꯂꯤꯃꯦꯟꯠ ꯇꯧꯕꯤꯒꯅꯨ, ꯆꯠꯅꯍꯟꯒꯅꯨ꯫ ꯑꯩꯈꯣꯏꯒꯤ ꯍꯩꯖꯕ, ꯑꯩꯈꯣꯏꯒꯤ ꯉꯝꯖꯕ, ꯃꯗꯨꯒꯤ ꯐꯖꯕꯗꯨꯅ ꯑꯩꯈꯣꯏ ꯂꯩꯕꯥꯛ ꯄꯨꯟꯅ ꯁꯦꯝꯒꯠꯃꯤꯟꯅꯁꯤ ꯍꯥꯏꯕ ꯋꯥꯍꯩ ꯈꯔ ꯊꯝꯖꯔꯒ ꯃꯌꯥꯝꯗꯒꯤ ꯕꯤꯗꯥꯏ ꯂꯧꯖꯔꯤ꯫ Thank you. ꯃ꯭ꯌꯥꯟꯃꯥꯔꯗ ꯃꯨꯁꯂꯤꯝꯒꯤ ꯂꯩꯕꯥꯛ ꯁꯦꯝꯕ ꯃꯤꯂꯤꯇꯔꯤ ꯖꯨꯟꯇꯥꯅ ꯌꯥꯈꯤꯗ꯭ꯔꯦ꯫ ꯕꯪꯒ꯭ꯂꯥꯗꯦꯁꯀꯤ ꯈ꯭ꯋꯥꯏꯗꯒꯤ ꯆꯥꯎꯕ ꯏꯁꯂꯥꯃꯤꯛ ꯄꯣꯂꯤꯇꯤꯀꯦꯜ ꯄꯥꯔꯇꯤ ꯑꯃ ꯑꯣꯏꯔꯤꯕ ꯖꯃꯥꯠ-ꯑꯦ-ꯏꯁꯂꯥꯃꯤꯅ ꯃ꯭ꯌꯥꯟꯃꯥꯔꯒꯤ ꯂꯝ ꯃꯆꯦꯠ ꯑꯃ ꯂꯧꯊꯣꯛꯇꯨꯅ ꯃꯨꯁꯂꯤꯝ ꯔꯣꯍꯤꯡꯌꯥꯒꯤ ꯂꯩꯕꯥꯛ ꯑꯃ ꯁꯦꯝꯅꯕ ꯆꯥꯏꯅꯥꯗ ꯊꯝꯈꯤꯕ ꯋꯥꯐꯝ ꯑꯗꯨ ꯃ꯭ꯌꯥꯟꯃꯥꯔꯒꯤ ꯃꯤꯂꯤꯇꯔꯤ ꯖꯨꯟꯇꯥꯅ ꯌꯥꯈꯤꯗ꯭ꯔꯦ ꯍꯥꯏꯅ ꯐꯣꯡꯗꯣꯔꯛꯂꯤ꯫ ꯄꯟꯕ ꯌꯥꯕꯗꯤ, ꯖꯃꯥꯠ-ꯑꯦ-ꯏꯁꯂꯥꯃꯤꯅ ꯕꯪꯒ꯭ꯂꯥꯗꯦꯁꯇ ꯃ꯭ꯌꯥꯟꯃꯥꯔꯗꯒꯤ ꯆꯦꯜꯂꯛꯇꯨꯅ ꯁꯩꯗꯥꯡꯗꯨꯅ ꯂꯩꯔꯤꯕ ꯔꯣꯍꯤꯡꯌꯥ ꯂꯥꯈ 12 ꯔꯣꯝ ꯑꯁꯤꯒꯤ ꯑꯣꯏꯕ ꯃ꯭ꯌꯥꯟꯃꯥꯔꯒꯤ ꯔꯥꯈꯥꯏꯟ ꯍꯥꯏꯕ ꯂꯝ ꯑꯁꯤꯗ ꯂꯩꯕ ꯂꯩꯕꯥꯛ ꯑꯃ ꯁꯦꯝꯅꯕ ꯆꯥꯏꯅꯤꯁ ꯀꯝꯃ꯭ꯌꯨꯅꯤꯁ ꯄꯥꯔꯇꯤꯒꯤ ꯂꯨꯆꯤꯡꯕꯁꯤꯡꯗ ꯄ꯭ꯔꯣꯄꯣꯖꯦꯜ ꯑꯃ ꯊꯝꯈꯤꯕꯅꯤ꯫ ꯆꯥꯏꯅꯥ ꯑꯃꯗꯤ ꯃꯤꯂꯤꯇꯔꯤ ꯖꯨꯟꯇꯥꯒ ꯑꯐꯕ ꯃꯔꯤ ꯂꯩꯕ ꯃꯔꯝꯅ ꯖꯃꯥꯠ ꯑꯦ ꯏꯁꯂꯥꯃꯤꯅ ꯆꯥꯏꯅꯥꯗ ꯋꯥꯐꯝ ꯑꯁꯤ ꯊꯝꯈꯤꯕꯅꯤ ꯍꯥꯏꯅꯁꯨ ꯖꯃꯥꯠ ꯑꯦ ꯏꯁꯂꯥꯃꯤꯒꯤ ꯂꯨꯆꯤꯡꯕ ꯅꯌꯔ ꯑꯦ ꯑꯃꯤꯔ ꯁꯥꯌꯦꯗ ꯑꯕꯗꯨꯜꯂꯥ ꯃꯍꯃꯗ ꯇꯥꯔꯤꯕꯅ ꯐꯣꯡꯗꯣꯛꯈꯤꯕꯅꯤ꯫ ꯇꯥꯔꯤꯕꯀꯤ ꯋꯥꯐꯝ ꯑꯁꯤꯗ ꯃ꯭ꯌꯥꯟꯃꯥꯔꯒꯤ ꯃꯤꯂꯤꯇꯔꯤ ꯖꯨꯟꯇꯥꯒꯤ ꯂꯨꯆꯤꯡꯕꯁꯤꯡꯅ ꯈꯝ ꯊꯦꯡꯅ ꯁꯥꯎꯗꯨꯅ ꯖꯃꯥꯠ ꯑꯦ ꯏꯁꯂꯥꯃꯤꯒꯤ ꯊꯧꯑꯣꯡ ꯃ꯭ꯌꯥꯟꯃꯥꯔꯒꯤ ꯏꯟꯇꯤꯒ꯭ꯔꯤꯇꯤꯗ ꯆꯥꯎꯅ ꯁꯤꯡꯅꯕꯅꯤ ꯍꯥꯏꯅ ꯐꯣꯡꯗꯣꯔꯛꯈꯤꯕꯅꯤ ꯍꯥꯏꯔꯤ꯫